ꯎꯖꯔꯒꯦ ꯃꯌꯥꯝ ꯑꯁꯨꯛ ꯌꯥꯝꯅ ꯆꯥꯕꯁꯦ ꯄꯥꯝꯃꯨꯔꯤꯁꯦ ꯀꯗꯥꯏꯒꯤꯅꯣ ꯈꯪꯗꯦꯅꯦꯍꯦ ꯑꯩꯁꯦ ꯃꯌꯥꯝꯒꯤ ꯔꯤꯀ꯭ꯋꯦꯁꯀꯤ ꯚꯤꯗꯤꯑꯣꯅꯤꯁꯦ ꯌꯥꯝ ꯇꯣꯏꯅ ꯃꯌꯥꯝꯅ ꯀꯣꯃꯦꯟ ꯇꯧꯔꯛꯄ ꯑꯩꯈꯣꯏ ꯆꯦꯕꯣꯇꯥꯒꯤ ꯚꯤꯗꯤꯑꯣ ꯊꯥꯒꯠꯄꯤꯔꯛꯑꯣ ꯍꯥꯏꯕꯗꯣ ꯑꯗꯣ ꯆꯦꯕꯣꯇꯥꯁꯦ ꯌꯥꯝꯅ ꯊꯕꯛ ꯀꯟꯕ ꯏꯆꯦꯅꯦꯕ ꯑꯗꯣ ꯉꯁꯤ ꯌꯥꯝ ꯍꯥꯏꯖꯔ ꯃꯇꯨꯡꯗ ꯃꯥꯁꯦ ꯉꯁꯤ ꯑꯩꯈꯣꯏ ꯃꯥꯍꯣꯏꯗ ꯆꯥꯛ ꯀꯧꯔꯤꯕ ꯑꯗꯣ ꯃꯇꯥ ꯆꯥꯅꯅ ꯑꯩꯁꯨ ꯚꯤꯗꯤꯑꯣ ꯑꯃꯈꯛ ꯂꯧꯍꯧꯔꯒꯦ ꯍꯥꯏꯅ ꯂꯧꯖꯕꯅꯦꯕꯀꯣ ꯑꯗꯣ ꯆꯦꯕꯣꯇꯥꯅ ꯃꯊꯦꯜ ꯀꯩꯀꯩꯅꯣ ꯍꯥꯏꯕꯗꯨꯗꯤ ꯍꯥꯏꯔꯛꯑꯅꯤ ꯆꯥꯕꯁꯦ ꯑꯍꯥꯟꯕꯗ ꯌꯣꯡꯆꯥꯛ ꯑꯥꯂꯨ ꯈꯖꯤꯡ ꯕꯣꯔꯥ ꯄꯀꯧꯔꯥ ꯊꯣꯡꯕ ꯃꯊꯪꯗ ꯀꯟꯗꯂꯥ ꯊꯣꯡꯕ ꯂꯣꯀꯦꯜꯒꯤ ꯑꯆꯧꯕ ꯑꯃꯅ ꯀꯦꯖꯤ ꯃꯈꯥꯏ ꯍꯦꯟꯕ ꯀꯟꯗꯂꯥꯅꯤ ꯑꯁꯤꯅ ꯂꯣꯇꯥ ꯏꯔꯣꯝꯕ ꯃꯇꯝꯒꯤ ꯑꯁꯤꯅ ꯀꯥꯔꯣꯜ ꯑꯇꯨꯝꯕꯤꯁꯦ ꯇꯪꯈꯥꯏ ꯈꯥꯏꯗꯣꯛꯑꯒ ꯃꯅꯨꯡꯗ ꯃꯨꯁꯂꯥ ꯍꯥꯞꯇꯅ ꯉꯧꯖꯕꯅꯤ ꯑꯁꯤꯅ ꯀꯨꯝꯕ꯭ꯔꯥ ꯏꯔꯣꯟꯕꯅꯤ ꯑꯁꯤꯅ ꯆꯥꯛꯀ ꯆꯥꯅꯕ ꯍꯩꯅꯧ ꯑꯆꯥꯔꯅꯤ ꯑꯁꯤꯅ ꯑꯩꯒꯤ ꯀꯣꯅꯝ ꯑꯩ ꯖꯥꯠꯁꯦ ꯌꯥꯝꯅ ꯀꯣꯅꯝ ꯄꯥꯝꯃꯦꯅ ꯑꯩꯈꯣꯏ ꯏꯅꯥꯎꯁꯤꯅ ꯀꯣꯅꯝꯁꯦ ꯌꯥꯝ ꯐꯖꯅ ꯇꯧꯕꯤꯔꯝꯈ꯭ꯔꯦ ꯑꯩ ꯇꯤꯟꯕꯨ ꯇꯥꯔꯛꯏ ꯃꯅꯝꯁꯦ ꯇꯥꯕꯗ ꯃꯊꯦꯜ ꯃꯌꯥꯝꯁꯤꯕꯨ ꯎꯕꯗ ꯑꯩꯗꯤ ꯀꯣꯛ ꯉꯥꯎꯔꯦ ꯀꯔꯤ ꯍꯥꯟꯅ ꯆꯥꯁꯤꯒꯦ ꯈꯜꯂꯤꯃꯤ ꯑꯩꯁꯦ ꯃꯁꯤ ꯄꯀꯧꯔꯥ ꯊꯣꯡꯕꯁꯦ ꯍꯥꯟꯅ ꯂꯧꯖꯔꯒꯦ ꯑꯩꯁꯦ ꯃꯌꯥꯝꯅꯅꯦ ꯆꯥꯕ ꯄꯥꯝꯃꯦꯅ ꯃꯁꯤꯅ ꯌꯣꯡꯆꯥꯛꯅꯤ ꯎꯖꯔꯒꯦ ꯃꯌꯥꯝ ꯑꯁꯤꯅ ꯌꯣꯡꯆꯥꯛ ꯑꯁꯤꯅ ꯂꯦꯕꯨ ꯑꯁꯤꯅ ꯊꯕꯤ ꯂꯣꯀꯦꯜꯒꯤ ꯌꯨꯝꯗ ꯄꯥꯟꯕ ꯊꯕꯤ ꯑꯁꯥꯡꯕꯤ ꯑꯁꯤꯅ ꯘꯤ ꯃꯣꯔꯣꯛ ꯌꯨꯝꯗꯒꯤ ꯍꯦꯛꯄ ꯄ꯭ꯔꯦꯛ ꯄ꯭ꯔꯦꯛ ꯂꯥꯎꯕ ꯑꯁꯤꯅ ꯀꯥꯔꯣꯜ ꯑꯇꯨꯝꯕꯤꯗꯨꯅꯤ ꯑꯁꯤꯅ ꯕꯥꯎ ꯊꯥꯎ ꯉꯧꯕ ꯕꯥꯎꯒꯤ ꯂꯤꯚꯔ ꯑꯣꯏ ꯃꯥꯜꯂꯦ ꯃꯁꯤ ꯆꯈꯥꯎ ꯆꯦꯕꯣꯇꯥꯒꯤ ꯅꯥꯀꯣꯡꯗ ꯂꯩ ꯑꯃꯒ ꯁꯤꯔꯛꯄꯗꯣ ꯌꯥꯝ ꯐꯖꯔꯦꯕꯣ ꯃꯅꯝ ꯑꯃ ꯅꯨꯡꯁꯤꯈꯤꯕ ꯀꯩ ꯑꯣꯏꯅꯣ ꯂꯩꯍꯥꯎꯅꯤ ꯂꯩꯍꯥꯎ ꯂꯩꯔꯦ ꯂꯩꯍꯥꯎ ꯑꯁꯣꯝ ꯑꯩꯈꯣꯏ ꯃꯩꯇꯩ ꯑꯩ ꯌꯥꯝꯅ ꯄꯥꯝꯖꯩ ꯏꯅꯥꯎ ꯑꯣ ꯂꯩ ꯊꯦꯠꯄꯒꯁꯦ ꯂꯩ ꯊꯦꯠꯄ ꯂꯩꯁꯨ ꯌꯥꯝꯅ ꯄꯥꯝꯖꯩ ꯅꯨꯡꯁꯤꯖꯩ ꯑꯣ ꯈꯖꯤꯡ ꯕꯣꯔꯥ ꯘꯤ ꯃꯣꯔꯣꯛ ꯁꯨꯅ ꯍꯥꯎꯋꯤꯗꯀꯣ ꯑꯩꯈꯣꯏ ꯏꯅꯥꯎꯒꯤ ꯀꯩꯅꯣꯁꯦ ꯏꯟꯖꯥꯡ ꯃꯊꯦꯜꯁꯤꯡꯁꯦ ꯁꯨꯅ ꯍꯥꯎꯈ꯭ꯔꯦ ꯈꯖꯤꯡ ꯄꯀꯧꯔꯥ ꯊꯣꯡꯕꯁꯦ ꯑꯩꯈꯣꯏ ꯏꯅꯥꯎꯒꯤꯁꯦ ꯑꯁꯨꯛ ꯌꯥꯝꯅ ꯆꯥꯕꯁꯦ ꯄꯥꯝꯃꯨꯔꯤꯁꯦ ꯀꯗꯥꯏꯒꯤꯅꯣ ꯈꯪꯗꯦꯅꯦꯍꯦ ꯑꯩꯁꯦ ꯆꯥꯕ ꯄꯥꯝꯖꯕꯁꯦ ꯅꯝꯃꯤ ꯍꯥꯎꯋꯤꯗꯀꯣ ꯍꯤꯟꯖꯥꯡ ꯍꯥꯞꯄꯤꯔꯛꯀꯦ ꯏꯟꯖꯥꯡ ꯃꯌꯥꯝ ꯂꯩ ꯁꯤ ꯆꯥꯒꯦꯅ ꯃꯣꯔꯣꯛꯅꯤ ꯊꯣꯡꯅ ꯍꯥꯎꯋꯤꯗꯀꯣ ꯏꯟꯖꯥꯡꯁꯦ ꯑꯁ
ghee morok jumna panda nung chuman ni ne tawira khande ghee morok ase amta sagidrene khangdine thawang ubasina ma hawriba amta khalak jebo pawgi maringani kilo trani thoilum ya baw adugi thawni na hawre mathang dai lota irom ma se tawjarage Ini try thoilum ba baw ki chakhaw ni jangre baw ki chakhaw mayam se tang da local ki kanla thongba kanla se ani na kilo amaga 700 gram lumje toningo edi toningo ke pambi wona chajai toni kok chabe jam phayai ko koi hakam jam kale chebota mayamna cha kauge tama bi comment dawra khare cha kauge ai akoni gari pai chattai cha kau cha chaba jai chapai na matang jara ko da chatna ba no gari pupu na koiru se ba hawre kan la thong ma thum jawin he cha por ke no hawre to khoi nawi hinjang mayam se rama tum sinema phajabane akoi ma kishno so saksi samna sara ba samna sai baw ki madin mayam se kai na thaw je jam hawra ne
ꯇꯣꯅꯤꯡꯈꯣꯛꯁꯤꯅ ꯅꯣꯡ ꯆꯨꯕꯒꯤ ꯊꯣꯊꯣꯠ ꯂꯥꯎꯅ ꯆꯣꯡꯈꯠꯂꯛꯄ 또닝고 파자래. ꯑꯁꯤꯅ ꯍꯩꯅꯧ ꯑꯆꯥꯔꯅꯤ ꯑꯩꯈꯣꯏ ꯏꯅꯥꯎꯅ ꯃꯁꯥꯅ ꯁꯦꯝꯖꯕ ꯑꯩꯈꯣꯏ ꯃꯥꯒꯤ ꯄ꯭ꯔꯣꯗꯛꯁꯟꯅꯤ ꯍꯩꯅꯧ ꯃꯦꯡꯒꯣ ꯃꯥ ꯍꯩꯅꯧꯒꯤ ꯕꯤꯖꯤꯅꯦꯁ ꯍꯧꯔꯥꯏ ꯃꯌꯥꯝꯒꯤ ꯔꯤꯀ꯭ꯋꯦꯁ ꯚꯤꯗꯤꯑꯣꯅꯤ ꯆꯦꯕꯣꯇꯥ ꯑꯝꯇ ꯊꯥꯒꯠꯄꯤꯔꯛꯑꯣ ꯍꯥꯏꯅ ꯀꯣꯃꯦꯟ ꯇꯧꯅꯤꯡꯉꯤꯅ ꯁꯥꯕꯁꯤꯗ ꯊꯕꯤꯁꯦ ꯑꯩꯈꯣꯏ ꯏꯅꯥꯎꯒꯤ ꯕꯥꯎꯁꯦ ꯌꯥꯝ ꯆꯥꯎꯕꯅꯤꯅ ꯊꯥꯎꯁꯦ ꯂꯥꯏꯝꯁꯦ ꯍꯥꯎꯏꯗꯀꯣ ꯃꯅꯝ ꯅꯨꯡꯁꯤꯅ ꯑꯩꯅ ꯍꯦꯛ ꯄꯥꯝꯖꯕ ꯃꯥꯏꯗ ꯊꯣꯛꯏ ꯂꯣꯇꯥ ꯏꯔꯣꯝꯕꯁꯤꯅ ꯍꯥꯎꯈꯤꯕꯅ ꯀꯩꯅꯣꯅꯤ ꯊꯨꯝꯕꯝ ꯌꯥꯎꯏꯅꯦ ꯆꯦꯕꯣꯇꯥ ꯆꯥꯛ ꯈꯛꯇꯪ ꯄꯤꯔꯛꯀꯦ ꯆꯥꯛ ꯆꯥꯔꯅꯤ ꯏꯅꯥꯎ ꯑꯩꯅ ꯆꯥꯔꯤꯁꯦ ꯀꯦꯖꯤꯃꯨꯛꯀꯤ ꯆꯦꯡ ꯀꯦꯖꯤꯃꯨꯛꯀꯤ ꯃꯌꯥꯅꯤ ꯑꯥꯗꯩꯗꯨꯅ ꯀꯨꯝꯕ꯭ꯔꯥ ꯏꯔꯣꯝꯕꯅꯤ ꯀꯨꯝꯕ꯭ꯔꯥ ꯏꯔꯣꯝꯕꯁꯨ ꯍꯥꯎꯏꯗꯧꯅꯤꯅ ꯍꯥꯎꯇꯕ ꯑꯃ ꯍꯦꯛ ꯌꯥꯎꯗꯦ ꯑꯩꯈꯣꯏ ꯏꯅꯥꯎꯒꯤ ꯏꯟꯖꯥꯡꯁꯦ ꯉꯁꯤ ꯃꯊꯦꯜ ꯃꯌꯥꯝꯁꯦ ꯃꯇꯝꯒꯤ ꯀꯨꯝꯕ꯭ꯔꯥ ꯂꯣꯇꯥ ꯃꯇꯝꯒꯤ ꯄꯣꯠ ꯉꯥꯛꯇꯅꯤ ꯑꯩꯈꯣꯏ ꯃꯥꯅ ꯄꯨꯝꯅꯃꯛ ꯊꯣꯡ ꯊꯥꯡ ꯊꯝꯃꯝꯃꯤ ꯃꯥꯗ ꯌꯥꯝ ꯍꯩ ꯊꯣꯡ ꯊꯥꯛꯄ ꯁꯨꯡꯇꯟ ꯇꯟꯗꯦ ꯃꯥ ꯍꯩꯅꯧ ꯇꯟꯅ ꯁꯥꯈ꯭ꯔꯤꯕ ꯑꯆꯥꯔꯅ ꯁꯦꯝꯈ꯭ꯔꯤꯕ ꯑꯆꯥꯔꯗꯁꯨ ꯃꯃꯤꯡ ꯆꯠꯂꯦ ꯐꯥꯎꯔꯦ ꯃꯥꯁꯦ ꯆꯥꯛ ꯇꯣꯛꯂꯛꯄꯁꯤꯗ ꯑꯩ ꯂꯦꯕꯨ ꯃꯁꯨꯡ ꯑꯃꯗꯤ ꯆꯥꯖꯩ ꯆꯥꯛ ꯑꯁꯥ ꯆꯥꯔꯒ ꯑꯦꯝꯅꯦ ꯍꯨꯃꯥꯡ ꯊꯣꯛꯄꯅꯦꯗ꯭ꯔꯥ ꯊꯣꯛꯏ ꯎꯁꯥꯔꯅ ꯍꯥꯎꯔꯦ ꯍꯥꯎꯋꯦ ꯍꯥꯎꯏꯗꯀꯣ ꯉꯁꯤꯗꯤ ꯆꯥꯛ ꯏꯟꯖꯥꯡꯁꯨ ꯍꯩꯅꯧ ꯑꯆꯥꯔꯁꯤꯅ ꯍꯥꯎꯕꯁꯦ ꯑꯩꯁꯦ ꯑꯃꯨꯛꯇꯪ ꯆꯥꯒꯦ ꯍꯥꯎꯋꯦ ꯂꯣꯏꯁꯤꯟꯖꯔꯒꯦ ꯉꯁꯤꯒꯤ ꯑꯩꯒꯤ ꯆꯥꯕ ꯃꯇꯥꯡꯁꯤꯗ ꯑꯗꯣ ꯃꯌꯥꯝꯗ ꯑꯝꯇ ꯊꯦꯡꯀ꯭ꯌꯨ ꯇꯧꯕꯤꯔꯝꯃꯣ ꯃꯥꯒꯤ ꯅꯨꯡꯁꯤꯕ ꯀꯣꯃꯦꯟ ꯄꯤꯔꯛꯄꯗꯣ ꯑꯗꯨꯒꯤꯗꯃꯛꯇ ꯃꯌꯥꯝꯅ ꯑꯩꯕꯨ ꯀꯣꯃꯦꯟ ꯌꯥꯝꯅ ꯇꯧꯕꯤꯔꯛꯄꯗꯣ ꯑꯗꯨꯅꯅꯦ ꯑꯩ ꯉꯁꯤꯅꯦ ꯇꯧꯖꯔꯕꯅꯤ ꯃꯊꯪꯗ ꯑꯃꯨꯛ ꯅꯨꯡꯁꯤꯕ ꯀꯣꯃꯦꯟ ꯇꯧꯕꯤꯔꯛꯎ ꯕꯥꯏ ꯑꯗꯣ ꯃꯌꯥꯝ ꯀꯔꯤ ꯆꯥꯕꯤꯔꯛꯑꯣ ꯍꯥꯏꯅ ꯍꯥꯏꯕꯗꯣ ꯃꯌꯥꯝ ꯀꯣꯃꯦꯟꯗ ꯊꯥꯗꯕꯤꯔꯝꯃꯣ ꯃꯌꯥꯝ ꯑꯃꯨꯛꯇꯪ ꯃꯊꯪꯗ ꯀꯔꯤ ꯆꯥꯕꯤꯔꯧꯒꯦ ꯍꯥꯏꯕꯗꯣ ꯑꯃꯨꯛꯇꯪ ꯀꯣꯃꯦꯟꯗ ꯑꯃꯨꯛꯇꯪ ꯍꯥꯏꯕꯤꯔꯛꯎ ꯇꯕꯩ ꯗꯤꯃꯥꯟ ꯑꯃꯗ ꯎꯇꯤ ꯑꯁꯪꯕ ꯍꯥꯏꯌꯦꯕꯀꯣ ꯑꯩꯅ ꯎꯇꯤ ꯑꯁꯪꯕꯁꯦ ꯍꯩꯇ꯭ꯔꯤꯕ ꯊꯣꯡꯕ ꯑꯗꯨꯁꯨ ꯌꯨꯇ꯭ꯌꯨꯕꯇ ꯌꯦꯡꯉꯒ ꯊꯣꯡꯉꯒ ꯅꯣꯡꯃ ꯇꯧꯁꯤ ꯑꯗꯣ ꯉꯁꯤꯒꯤ ꯂꯣꯏꯁꯤꯜꯂꯒꯦ ꯃꯌꯥꯝ ꯕꯥꯏ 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 ꯕꯥꯏ